ꯍꯧꯈꯤꯕ ꯁꯦꯞꯇꯦꯝꯕꯔ 1ꯗꯒꯤ ꯂꯩꯕꯥꯛ ꯑꯁꯤꯗ ꯆꯠꯅꯕ ꯍꯧꯈ꯭ꯔꯕ The Motor Vehicle Amendment Act 2019ꯒꯤ ꯃꯇꯨꯡ ꯏꯟꯅ ꯆꯠꯅꯒꯗꯕ ꯑꯅꯧꯕ ꯐꯥꯏꯟ, ꯄꯦꯅꯥꯜꯇꯤ ꯑꯃꯁꯨꯡ ꯐꯤꯁꯤꯡꯒꯤ ꯆꯥꯡ ꯃꯅꯤꯄꯨꯔ ꯂꯩꯉꯥꯛꯀꯤ ꯇ꯭ꯔꯥꯟꯁꯄꯣꯔꯠ ꯗꯤꯄꯥꯔꯠꯃꯦꯟꯠꯅ ꯂꯦꯞꯊꯣꯛꯈꯤꯕꯒ ꯂꯣꯏꯅꯅ ꯉꯁꯤ ꯒꯦꯖꯦꯠ ꯅꯣꯇꯤꯐꯤꯀꯦꯁꯟ ꯊꯣꯛꯇꯨꯅ ꯂꯝꯗꯝ ꯑꯁꯤꯗꯁꯨ ꯆꯠꯅꯕ ꯍꯧꯈ꯭ꯔꯦ꯫ ꯃꯁꯤꯒ ꯂꯣꯏꯅꯅ ꯇ꯭ꯔꯥꯟꯁꯄꯣꯔꯠ ꯗꯤꯄꯥꯔꯠꯃꯦꯟꯠ ꯑꯃꯁꯨꯡ ꯇ꯭ꯔꯥꯐꯤꯛ ꯀꯟꯇ꯭ꯔꯣꯜ ꯄꯨꯂꯤꯁꯅ ꯇꯧꯒꯗꯕ ꯃꯊꯧꯁꯤꯡꯗꯨ ꯒꯦꯖꯦꯠ ꯅꯣꯇꯤꯐꯤꯀꯦꯁꯟ ꯑꯗꯨꯗ ꯃꯌꯦꯛ ꯁꯦꯡꯅ ꯄꯜꯂꯤ꯫ ꯒꯦꯖꯦꯠ ꯅꯣꯇꯤꯐꯤꯀꯦꯁꯟ ꯑꯗꯨꯒꯤ ꯃꯇꯨꯡ ꯏꯟꯅ ꯀꯅꯥꯒꯨꯝꯕꯅ ꯑꯦꯛ ꯑꯁꯤꯅ ꯄꯤꯔꯤꯕ ꯖꯦꯅꯔꯦꯜ ꯄ꯭ꯔꯣꯚꯤꯖꯟ ꯑꯁꯤ ꯊꯨꯒꯥꯏꯕ ꯇꯥꯔꯕꯗꯤ ꯁꯦꯛꯁꯟ 177ꯒꯤ ꯃꯈꯥꯗ ꯑꯍꯥꯟꯕ ꯑꯣꯐꯦꯟꯁꯇ ꯂꯨꯄꯥ 500 ꯑꯃꯁꯨꯡ ꯑꯅꯤꯁꯨꯕ ꯑꯃꯁꯨꯡ ꯃꯇꯨꯡ ꯇꯥꯔꯛꯄꯗ ꯂꯨꯄꯥ 1,500 ꯐꯥꯏꯟ ꯊꯤꯍꯟꯒꯅꯤ꯫ ꯀꯅꯥꯒꯨꯝꯕꯅ ꯄꯥꯁ ꯅꯠꯇ꯭ꯔꯒ ꯇꯤꯀꯦꯠ ꯌꯥꯎꯗꯅ ꯆꯠꯂꯝꯕ ꯇꯥꯔꯒꯗꯤ ꯁꯦꯛꯁꯟ 178ꯀꯤ ꯃꯇꯨꯡ ꯏꯟꯅ ꯑꯍꯥꯟꯕꯗ ꯂꯨꯄꯥ 500, ꯂꯣꯏꯅꯅ ꯃꯈꯥ ꯇꯥꯔꯛꯄꯗꯁꯨ ꯂꯨꯄꯥ 500 ꯐꯥꯏꯟ ꯊꯤꯍꯟꯒꯅꯤ꯫ ꯀꯅꯥꯒꯨꯝꯕꯅ ꯑꯣꯔꯗꯔ ꯏꯟꯗꯕ ꯇꯥꯔꯕ ꯑꯃꯁꯨꯡ ꯑꯌꯦꯠ ꯑꯄꯟ ꯄꯤꯕ ꯇꯥꯔꯕꯗꯤ ꯁꯦꯛꯁꯟ 179ꯒꯤ ꯃꯈꯥꯗ ꯑꯍꯥꯟꯕ ꯑꯃꯁꯨꯡ ꯍꯟꯖꯤꯟ ꯍꯟꯖꯤꯟ ꯆꯠꯊꯔꯛꯄꯗ ꯂꯨꯄꯥ 2,000 ꯐꯥꯏꯟ ꯊꯤꯍꯟꯒꯅꯤ꯫ ꯑꯣꯊꯣꯔꯥꯏꯖ ꯑꯣꯏꯗꯕ ꯃꯤꯑꯣꯏꯗ ꯒꯥꯔꯤ ꯊꯧꯍꯜꯂꯕꯗꯤ ꯁꯦꯛꯁꯟ 180ꯒꯤ ꯃꯈꯥꯗ ꯑꯍꯥꯟꯕ ꯑꯃꯁꯨꯡ ꯍꯟꯖꯤꯟ ꯍꯟꯖꯤꯟ ꯆꯠꯊꯕ ꯃꯇꯝꯗ ꯂꯨꯄꯥ 5,000 ꯐꯥꯎꯕ ꯐꯥꯏꯟ ꯊꯤꯍꯟꯒꯅꯤ꯫ ꯑꯦꯛ ꯑꯁꯤꯒꯤ ꯁꯦꯛꯁꯟ 3 ꯑꯃꯁꯨꯡ 4 ꯊꯨꯒꯥꯏꯔꯒ ꯒꯥꯔꯤ ꯊꯧꯔꯕꯗꯤ ꯁꯦꯛꯁꯟ 181ꯒꯤ ꯃꯈꯥꯗ ꯑꯍꯥꯟꯕ ꯑꯃꯁꯨꯡ ꯍꯟꯖꯤꯟ ꯍꯟꯖꯤꯟ ꯊꯨꯒꯥꯏꯕ ꯃꯇꯝꯗ ꯂꯨꯄꯥ 5,000 ꯐꯥꯎꯕ ꯐꯥꯏꯟ ꯊꯤꯍꯟꯒꯅꯤ꯫ ꯂꯥꯏꯁꯦꯟꯁꯀ ꯃꯔꯤ ꯂꯩꯅꯅ ꯑꯣꯐꯦꯟꯁꯁꯤꯡꯒꯤ ꯑꯣꯏꯅ ꯁꯦꯛꯁꯟ 182ꯒꯤ ꯃꯈꯥꯗ ꯂꯨꯄꯥ 10,000 ꯐꯥꯎꯕ ꯐꯥꯏꯟ ꯊꯤꯍꯟꯒꯅꯤ꯫ ꯁ꯭ꯄꯤꯗ ꯀꯥ ꯍꯦꯟꯅ ꯌꯥꯡꯅ ꯊꯧꯕ ꯒꯥꯔꯤꯁꯤꯡꯒꯤ ꯑꯣꯏꯅ ꯒꯥꯔꯤ ꯃꯆꯥꯗ ꯁꯦꯛꯁꯟ 183ꯒꯤ ꯃꯈꯥꯗ ꯑꯍꯥꯟꯕꯗ ꯂꯨꯄꯥ 1,000 ꯑꯃꯁꯨꯡ ꯍꯟꯖꯤꯟ ꯍꯟꯖꯤꯟ ꯆꯠꯊꯕꯗ ꯂꯨꯄꯥ 2,000 ꯐꯥꯏꯟ ꯑꯣꯏꯅ ꯊꯤꯍꯟꯒꯅꯤ꯫ ꯂꯣꯏꯅꯅ ꯃꯦꯗꯤꯌꯝ ꯑꯃꯁꯨꯡ ꯄꯣꯠ ꯅꯠꯇ꯭ꯔꯒ ꯑꯆꯧꯕ ꯄꯣꯠꯆꯩ ꯄꯨꯕ ꯒꯥꯔꯤꯁꯤꯡꯒꯤ ꯑꯣꯏꯅ ꯑꯍꯥꯟꯕꯗ ꯂꯨꯄꯥ 2,000 ꯑꯗꯨꯒ ꯍꯟꯖꯤꯟ ꯍꯟꯖꯤꯟ ꯐꯥꯕ ꯇꯥꯔꯕꯗꯤ ꯂꯨꯄꯥ 4,000 ꯐꯥꯏꯟ ꯑꯣꯏꯅ ꯊꯤꯍꯟꯒꯅꯤ꯫ ꯃꯣꯕꯥꯏꯜꯅꯆꯤꯡꯕ ꯈꯨꯠꯅ ꯄꯥꯏꯔꯒ ꯁꯤꯖꯤꯟꯅꯕ ꯏ-ꯄꯥꯎ ꯐꯥꯎꯗꯣꯛ ꯐꯥꯎꯖꯤꯟ ꯇꯧꯅꯕ ꯈꯨꯠꯁꯨ ꯈꯨꯠꯂꯥꯏ ꯁꯤꯖꯤꯟꯅꯔꯒ ꯒꯥꯔꯤ ꯊꯧꯔꯕꯗꯤ ꯁꯦꯛꯁꯟ 184ꯒꯤ ꯃꯈꯥꯗ ꯂꯨꯄꯥ 1,000ꯗꯒꯤꯅ 5,000 ꯐꯥꯎꯕ ꯑꯍꯥꯟꯕꯒꯤ ꯑꯣꯏꯅ ꯊꯤꯍꯟꯒꯅꯤ, ꯃꯈꯥ ꯇꯥꯔꯛꯄꯗꯅ ꯂꯨꯄꯥ 10,000 ꯊꯤꯍꯟꯒꯅꯤ꯫ ꯒꯥꯔꯤ ꯊꯧꯕꯗ ꯃꯦꯟꯇꯦꯜꯂꯤ ꯅꯠꯇ꯭ꯔꯒ ꯐꯤꯖꯤꯀꯦꯜꯂꯤ ꯐꯤꯠ ꯑꯣꯏꯗꯅ ꯒꯥꯔꯤ ꯊꯧꯔꯕꯗꯤ ꯁꯦꯛꯁꯟ 186ꯀꯤ ꯃꯈꯥꯗ ꯂꯨꯄꯥ 1,000 ꯑꯍꯥꯟꯕꯒꯤ ꯑꯣꯏꯅ ꯐꯥꯏꯟ ꯊꯤꯍꯟꯒꯅꯤ, ꯃꯇꯨꯡ ꯇꯥꯔꯛꯄꯗ ꯂꯨꯄꯥ 2,000 ꯐꯥꯎꯕ ꯊꯤꯍꯟꯒꯅꯤ꯫ ꯂꯝꯖꯦꯟ ꯇꯥꯟꯅꯕꯒꯤ ꯃꯑꯣꯡꯗ ꯒꯥꯔꯤ ꯌꯥꯡꯅ ꯊꯧꯔꯕꯗꯤ ꯁꯦꯛꯁꯟ 189ꯒꯤ ꯃꯈꯥꯗ ꯂꯨꯄꯥ 5,000, ꯃꯇꯨꯡ ꯇꯥꯔꯛꯄꯗ ꯂꯨꯄꯥ 10,000 ꯐꯥꯏꯟ ꯊꯤꯍꯟꯒꯅꯤ꯫ ꯁꯥꯐꯗꯕ ꯃꯑꯣꯡꯗ ꯂꯩꯔꯕ ꯒꯥꯔꯤ ꯁꯤꯖꯤꯟꯅꯕ ꯇꯥꯔꯕꯗꯤ ꯁꯦꯛꯁꯟ 190ꯒꯤ ꯃꯈꯥꯗ ꯂꯨꯄꯥ 1,500ꯗꯒꯤ ꯂꯨꯄꯥ 5,000 ꯐꯥꯎꯕ ꯑꯍꯥꯟꯕꯒꯤ ꯑꯣꯏꯅ ꯊꯤꯔꯕ ꯃꯇꯨꯡꯗ ꯂꯨꯄꯥ 10,000ꯒꯤ ꯁꯦꯟꯐꯝ ꯊꯤꯒꯅꯤ꯫ ꯒꯥꯔꯤ ꯔꯦꯖꯤꯁꯇ꯭ꯔꯦꯁꯟ ꯌꯥꯎꯗꯅ ꯊꯧꯔꯕꯗꯤ ꯁꯦꯛꯁꯟ 192ꯒꯤ ꯃꯈꯥꯗ ꯑꯍꯥꯟꯕꯗ ꯂꯨꯄꯥ 2,000ꯗꯒꯤ 5,000 ꯐꯥꯎꯕ ꯊꯤꯔꯒ ꯃꯇꯨꯡ ꯇꯥꯔꯛꯄꯗ ꯂꯨꯄꯥ 5,000ꯗꯒꯤ 10 ꯐꯥꯎꯕꯒꯤ ꯁꯦꯟꯐꯝ ꯊꯤꯒꯅꯤ꯫ ꯄꯥꯔꯃꯤꯠ ꯌꯥꯎꯗꯕ ꯒꯥꯔꯤ ꯊꯧꯔꯕꯗꯤ ꯁꯦꯛꯁꯟ 192Aꯒꯤ ꯃꯈꯥꯗ ꯂꯨꯄꯥ 2,000ꯗꯒꯤ 5,000 ꯐꯥꯎꯕ ꯑꯍꯥꯟꯕꯒꯤ ꯑꯣꯏꯅ ꯊꯤꯒꯅꯤ, ꯂꯣꯏꯅꯅ ꯃꯇꯨꯡ ꯇꯥꯔꯛꯄꯗ ꯂꯨꯄꯥ 10,000 ꯐꯥꯎꯕꯒꯤ ꯁꯦꯟꯐꯝ ꯊꯤꯒꯅꯤ꯫ ꯀꯔꯤꯒꯨꯝꯕ ꯄꯦꯁꯦꯟꯖꯔ ꯍꯦꯟꯅ ꯄꯨꯕ ꯇꯥꯔꯕꯗꯤ ꯁꯦꯛꯁꯟ 194ꯒꯤ ꯃꯈꯥꯗ ꯍꯦꯜꯂꯤꯕ ꯃꯤꯑꯣꯏ ꯑꯃꯃꯝꯗꯒꯤ ꯂꯨꯄꯥ 200ꯒꯤ ꯆꯥꯡꯗ ꯐꯥꯏꯟ ꯊꯤꯒꯅꯤ꯫ ꯁꯦꯐꯇꯤ ꯕꯦꯜꯠ ꯐꯥꯗꯅ ꯒꯥꯔꯤ ꯊꯧꯔꯕꯗꯤ ꯁꯦꯛꯁꯟ 194Bꯒꯤ ꯃꯈꯥꯗ ꯂꯨꯄꯥ 1,000ꯒꯤ ꯁꯦꯟꯐꯝ ꯊꯤꯒꯅꯤ꯫ ꯁꯦꯛꯁꯟ 128 ꯊꯨꯒꯥꯏꯕ ꯇꯥꯔꯕꯗꯤ ꯁꯦꯛꯁꯟ 194Cꯒꯤ ꯃꯈꯥꯗ ꯂꯨꯄꯥ 1,000ꯒꯤ ꯁꯦꯟꯐꯝ ꯊꯤꯒꯅꯤ꯫ ꯂꯣꯏꯅꯅ ꯃꯈꯥ ꯑꯁꯨꯝ ꯆꯠꯊꯔꯕꯗꯤ ꯂꯨꯄꯥ 1,000 ꯊꯤꯕꯒ ꯂꯣꯏꯅꯅ ꯂꯥꯏꯁꯦꯟꯁ ꯊꯥ 3 ꯆꯠꯍꯟꯗꯅ ꯊꯝꯒꯅꯤ꯫ ꯍꯦꯜꯃꯦꯠ ꯎꯞꯇꯅ ꯒꯥꯔꯤ ꯊꯧꯔꯕꯗꯤ ꯁꯦꯛꯁꯟ 194Dꯒꯤ ꯃꯈꯥꯗ ꯂꯨꯄꯥ 1,000 ꯑꯍꯥꯟꯕꯒꯤ ꯑꯣꯏꯅ ꯊꯤꯒꯅꯤ, ꯃꯇꯨꯡ ꯇꯥꯔꯛꯄꯗ ꯂꯨꯄꯥ 1,000ꯒ ꯂꯣꯏꯅꯅ ꯂꯥꯏꯁꯦꯟꯁ ꯊꯥ 3 ꯊꯤꯡꯖꯤꯟꯗꯨꯅ ꯊꯝꯒꯅꯤ꯫ ꯑꯦꯝꯕꯨꯂꯦꯟꯁ, ꯐꯥꯌꯔ ꯁꯥꯔꯚꯤꯁꯅꯆꯤꯡꯕ ꯑꯦꯃꯔꯖꯦꯟꯁꯤ ꯚꯦꯍꯤꯀꯜꯁꯤꯡꯗ ꯑꯄꯟꯕ ꯄꯤꯔꯕꯗꯤ ꯁꯦꯛꯁꯟ 194Eꯒꯤ ꯃꯈꯥꯗ ꯂꯨꯄꯥ 10,000 ꯊꯤꯍꯟꯒꯅꯤ꯫ ꯑꯊꯤꯡꯕ ꯊꯝꯕ ꯃꯐꯝꯁꯤꯡꯗ ꯍꯣꯔꯟ ꯄꯪꯈꯣꯡꯗ ꯈꯣꯡꯗꯨꯅ ꯒꯥꯔꯤ ꯊꯧꯔꯕꯗꯤ ꯑꯍꯥꯟꯕ ꯂꯨꯄꯥ 10,000, ꯃꯈꯥ ꯇꯥꯔꯛꯄꯗ ꯂꯨꯄꯥ 2,000ꯒꯤ ꯁꯦꯟꯐꯝ ꯊꯤꯒꯅꯤ꯫ ꯏꯟꯁꯨꯔꯦꯟꯁ ꯌꯥꯎꯗꯕ ꯒꯥꯔꯤ ꯊꯧꯔꯕꯗꯤ ꯁꯦꯛꯁꯟ 196ꯀꯤ ꯃꯈꯥꯗ ꯂꯨꯄꯥ 2,000 ꯑꯍꯥꯟꯕꯗ ꯊꯤꯔꯒ ꯃꯈꯥ ꯇꯥꯔꯛꯄꯗ ꯂꯨꯄꯥ 4,000 ꯐꯥꯎꯕ ꯊꯤꯍꯟꯒꯅꯤ꯫ ꯒꯥꯔꯤꯁꯤꯡ ꯑꯟꯑꯣꯊꯣꯔꯥꯏꯖ ꯑꯣꯏꯕ ꯃꯑꯣꯡꯗ ꯑꯌꯦꯠ ꯑꯄꯟ ꯄꯤꯔꯕꯗꯤ ꯁꯦꯛꯁꯟ 198ꯀꯤ ꯃꯇꯨꯡ ꯏꯟꯅ ꯂꯨꯄꯥ 1,000 ꯐꯥꯏꯟ ꯊꯤꯒꯅꯤ꯫ ꯍꯥꯏꯔꯤꯕ ꯑꯣꯐꯦꯟꯁꯁꯤꯡ ꯑꯁꯤ ꯃꯄꯨꯡ ꯐꯥꯅ ꯇ꯭ꯔꯥꯟꯁꯄꯣꯔꯠ ꯗꯤꯄꯥꯔꯠꯃꯦꯟꯠ ꯑꯃꯁꯨꯡ ꯇ꯭ꯔꯥꯐꯤꯛ ꯀꯟꯇ꯭ꯔꯣꯜ ꯄꯨꯂꯤꯁꯅ ꯌꯦꯡꯁꯤꯟꯕꯒꯤ ꯑꯌꯥꯕ ꯄꯤꯔꯤ꯫ ꯇ꯭ꯔꯥꯟꯁꯄꯣꯔꯠ ꯗꯤꯄꯥꯔꯠꯃꯦꯟꯠꯀꯤ ꯑꯣꯏꯅ Director of Transport, Joint Director of Transport, Deputy Director of Transport, Administration Planning, Assistant Director of Transport, District Transport Officer, ꯏꯟꯁꯄꯦꯛꯇꯔꯁꯤꯡ, sub ꯏꯟꯁꯄꯦꯛꯇꯔꯁꯤꯡ, assistant sub ꯏꯟꯁꯄꯦꯛꯇꯔꯁꯤꯡꯅ ꯃꯁꯤ ꯌꯦꯡꯁꯤꯟꯕꯒ ꯂꯣꯏꯅꯅ ꯊꯕꯛ ꯂꯧꯈꯠꯄꯒꯤ ꯑꯌꯥꯕ ꯄꯤꯔꯤ꯫ ꯇ꯭ꯔꯥꯐꯤꯛ ꯀꯟꯇ꯭ꯔꯣꯜ ꯄꯨꯂꯤꯁꯀꯤ ꯑꯣꯏꯅ SP Traffic Control Police Wing, Additional SP TC Wing, DSP TC Wing, Traffic Inspector, Sub Inspector TC Wing ꯑꯃꯁꯨꯡ ASI TC ꯋꯤꯡꯅ ꯊꯕꯛ ꯂꯧꯈꯠꯄꯒꯤ ꯑꯌꯥꯕ ꯄꯤꯔꯤ꯫ ꯃꯣꯇꯣꯔ ꯚꯦꯍꯤꯀꯜ ꯄꯥꯔꯠ ꯁꯦꯝꯗꯣꯛ ꯁꯦꯝꯖꯤꯟ ꯇꯧꯕ ꯑꯁꯤ ꯁꯦꯛꯁꯟ 182A(4)ꯒꯤ ꯃꯈꯥꯗ ꯂꯨꯄꯥ 5,000 ꯁꯦꯝꯗꯣꯛꯂꯒ ꯐꯥꯕ ꯈꯨꯗꯤꯡꯒꯤ ꯊꯤꯍꯟꯒꯅꯤ꯫ ꯁꯦꯛꯁꯟ 62A ꯊꯨꯒꯥꯏꯔꯕꯗꯤ ꯁꯦꯛꯁꯟ 182Bꯒꯤ ꯃꯈꯥꯗ ꯂꯨꯄꯥ 5000 ꯑꯍꯥꯟꯕꯒꯤ ꯑꯣꯏꯅ ꯊꯤꯍꯟꯒꯅꯤ, ꯃꯈꯥ ꯇꯥꯔꯛꯄꯗ ꯂꯨꯄꯥ 10,000 ꯊꯤꯍꯟꯒꯅꯤ꯫ ꯑꯌꯥꯕ ꯄꯤꯔꯤꯕ ꯑꯔꯨꯝꯕ ꯍꯦꯟꯅ ꯒꯥꯔꯤ ꯊꯧꯔꯕꯗꯤ ꯁꯦꯛꯁꯟ 194ꯒꯤ ꯃꯈꯥꯗ ꯂꯨꯄꯥ 20,000 ꯑꯃꯁꯨꯡ ꯑꯍꯦꯟꯕ ꯇꯟ ꯑꯃꯗ ꯂꯨꯄꯥ 2,000ꯒꯤ ꯆꯥꯡꯗ ꯍꯦꯟꯅ ꯊꯤꯍꯟꯒꯅꯤ꯫ ꯃꯁꯤꯒꯤ ꯊꯕꯛ ꯑꯁꯤ ꯇ꯭ꯔꯥꯟꯁꯄꯣꯔꯠ ꯗꯤꯄꯥꯔꯠꯃꯦꯟꯠꯀꯤ ꯑꯣꯐꯤꯁꯤꯌꯦꯜꯁꯤꯡꯅ ꯂꯧꯈꯠꯀꯅꯤ꯫ ꯂꯝꯕꯤꯗ ꯒꯥꯔꯤ ꯐ꯭ꯔꯤ ꯐ꯭ꯂꯣ ꯂꯩꯍꯟꯅꯕ ꯍꯣꯠꯅꯕꯗ ꯑꯄꯟꯕ ꯄꯤꯔꯕꯗꯤ ꯁꯦꯛꯁꯟ 201ꯒꯤ ꯃꯈꯥꯗ ꯂꯨꯄꯥ 500 ꯄꯨꯡꯗ ꯊꯤꯍꯟꯒꯅꯤ꯫ ꯃꯁꯤꯒꯤ ꯊꯕꯛ ꯑꯁꯤꯅ ꯇ꯭ꯔꯥꯐꯤꯛ ꯀꯟꯇ꯭ꯔꯣꯜ ꯄꯨꯂꯤꯁꯅ ꯂꯧꯈꯠꯀꯅꯤ ꯍꯥꯏꯅ ꯒꯦꯖꯦꯠ ꯅꯣꯇꯤꯐꯤꯀꯦꯁꯟ ꯑꯁꯤꯗ ꯄꯜꯂꯤ꯫ ꯑꯔꯣꯏꯕꯗ ꯄꯥꯎꯕꯤ ꯂꯥꯏ ꯅ꯭ꯌꯨꯁ ꯔꯤꯗꯔ ꯆꯦꯅꯦꯜꯒꯤ ꯚꯤꯗꯤꯑꯣ ꯑꯁꯤꯕꯨ ꯌꯦꯡꯕꯤꯔꯤꯕ ꯈꯨꯗꯤꯡꯃꯛꯄꯨ ꯊꯥꯒꯠꯆꯔꯤ꯫